ꯊꯣꯏꯕꯤ ꯉꯁꯤꯗꯤ ꯀꯦꯟꯖꯥꯡ ꯆꯥꯔꯛꯀꯦ? ꯑꯗꯨꯕꯨꯔꯣ ꯉꯥ ꯊꯣꯡꯕ ꯆꯥꯔꯛꯑꯦ꯫ ꯑꯗꯨꯗ ꯑꯩꯅ ꯀꯩꯅꯣꯝꯃ ꯁꯨꯝ ꯈꯜꯂꯤꯕꯣ꯫ ꯑꯦ ꯀꯩꯅꯣ ꯍꯥꯏꯔꯛꯎꯅꯦ, ꯀꯩ ꯈꯜꯂꯤꯅꯣꯕ? ꯍꯌꯦꯡꯋꯥꯏ ꯗꯥꯒꯩꯒꯤꯒ ꯏꯆꯥꯗꯣ ꯑꯁ ꯂꯥꯏꯔꯤꯛ ꯍꯩꯕꯁꯤꯅ ꯗꯥ ꯂꯧꯔꯕ, ꯑꯗꯨꯒ ꯃꯁꯛꯇꯨꯅꯅꯦ ꯑꯩ ꯂꯧꯔꯕ꯫ ꯑꯣꯏꯃꯥ, ꯅꯨꯄꯥ ꯑꯣꯏꯔꯒꯅ ꯅꯨꯄꯤꯅ ꯀꯣꯏꯇꯥꯟ ꯇꯥꯟꯅꯔꯕ, ꯑꯗꯨꯗꯒꯤ ꯅꯨꯄꯤ ꯑꯣꯏꯔꯒꯅ ꯅꯨꯄꯥꯅ ꯀꯣꯏꯇꯥꯟ ꯇꯥꯟꯅꯗꯣꯏꯅꯤ꯫ ꯁꯤ ꯈꯟꯕꯗ ꯍꯔꯥꯎꯔꯤꯕ ꯈꯪꯉꯕ꯭ꯔꯥ? ꯍꯣꯏ ꯍꯣꯏ, ꯑꯗꯨ ꯑꯣꯏꯔꯗꯤ ꯐꯩꯌꯦ꯫ ꯑꯗꯨꯗꯤ ꯅꯠꯇꯗꯅ ꯂꯥꯏꯔꯤꯛꯇꯨꯅ ꯍꯩꯈꯤꯗ꯭ꯔꯕ ꯅꯪ ꯂꯧꯁꯜꯂꯒ ꯁꯛꯇꯨꯅ ꯊꯤꯈ꯭ꯔꯕ ꯑꯩꯁꯦ ꯂꯧꯔꯛꯑꯗꯤ ꯏꯆꯥ ꯑꯣꯏꯔꯁꯨ ꯑꯅꯤꯔꯛ ꯁꯨꯅꯗꯤ ꯌꯦꯡꯉꯝꯃꯣꯏꯍꯦ꯫ ꯀꯤꯅꯦꯕ꯫ ꯑꯁ ꯇꯥꯅꯤꯡꯗꯦꯁꯨ ꯑꯝꯇ꯫